ꯀꯨꯀꯤꯁꯤꯡꯅ ꯅꯥꯒꯥꯒꯤ ꯃꯤꯆꯝ ꯇꯔꯨꯛ ꯐꯥꯖꯤꯟꯈ꯭ꯔꯒ ꯉꯁꯤ ꯐꯥꯎꯕ ꯊꯥꯗꯣꯔꯛꯇ꯭ꯔꯤꯕ ꯑꯃꯁꯨꯡ ꯃꯈꯣꯏꯒꯤ ꯃꯔꯤ ꯃꯈꯣꯡ ꯑꯃꯠꯇ ꯈꯪꯗꯅ ꯂꯩꯔꯤꯕꯁꯤꯒꯤ ꯃꯥꯌꯣꯛꯇ ꯉꯁꯤ ꯃꯅꯤꯄꯨꯔꯒꯤ ꯅꯥꯒꯥ ꯅꯝꯅ ꯇꯥꯕ ꯆꯤꯡ ꯑꯃꯗꯤ ꯇꯝ ꯑꯅꯤꯃꯛꯇ ꯃꯁꯤꯡ ꯌꯥꯝꯂꯕ ꯃꯤꯌꯥꯝꯅ ꯋꯥꯀꯠ ꯃꯤꯐꯝ ꯌꯥꯎꯅ ꯔꯦꯂꯤꯅ ꯆꯤꯡꯕ ꯈꯣꯡꯖꯪ ꯀꯌꯥ ꯆꯠꯊꯈ꯭ꯔꯦ ꯍꯥꯏꯕ ꯄꯥꯎꯁꯤꯅ ꯉꯁꯤꯒꯤ ꯄꯥꯎ ꯑꯌꯥꯝꯕꯒꯤ ꯍꯦꯗꯂꯥꯏꯟ ꯑꯣꯏꯅꯔꯤ ꯍꯥꯏꯕ ꯇꯥꯔꯦ ꯑꯣꯖꯥ ꯊꯧꯗꯣꯛ ꯑꯁꯤ ꯑꯩꯈꯣꯏꯒꯤ ꯀꯨꯀꯤꯒꯤ ꯃꯅꯨꯡ ꯆꯟꯕ ꯃꯐꯝ ꯑꯃꯗ ꯀꯨꯀꯤ ꯃꯤꯂꯤꯇꯦꯟꯅꯤ ꯆꯤꯡꯅꯕꯁꯤꯡꯅ ꯑꯩꯈꯣꯏꯒꯤ ꯑꯦꯝꯕꯨꯁ ꯇꯧꯕꯗ ꯄꯥꯁꯇꯔ ꯌꯥꯎꯅ ꯂꯩꯈꯤꯗꯕ ꯑꯗꯨꯒꯤ ꯍꯦꯛ ꯃꯇꯨꯡ ꯊꯪꯅꯕꯒꯤ ꯃꯤꯀꯨꯞꯇ ꯍꯥꯏꯇꯥꯔꯦ ꯑꯩꯈꯣꯏꯒꯤ ꯅꯥꯀꯟ ꯑꯅꯤꯃꯛꯇꯒꯤ ꯀꯨꯀꯤꯒꯤꯁꯨ ꯅꯥꯒꯥꯒꯤꯁꯨ ꯁꯨꯃꯥꯏꯅ ꯐꯥꯖꯤꯟꯅꯕ ꯑꯃꯨꯛ ꯂꯥꯛꯄ ꯁꯨꯃꯥꯏꯅ ꯇꯧꯕ ꯏꯔꯥꯡ ꯍꯥꯏꯇꯥꯔꯦ ꯁꯤꯒꯤ ꯁꯨꯝ ꯃꯈꯥ ꯇꯥꯅ ꯍꯥꯏꯗꯤ ꯌꯥꯝꯅ ꯆꯛꯔꯤꯛ ꯆꯒꯥꯛꯄ ꯑꯃꯅ ꯑꯃꯨꯛ ꯐꯥꯖꯤꯟꯕ ꯑꯗꯒꯤ ꯂꯩꯈꯤꯗꯕ ꯌꯥꯎꯅ ꯁꯤꯕ ꯌꯥꯎꯅ ꯑꯗꯨꯝ ꯊꯣꯛꯂꯛꯄ ꯁꯤꯒꯤ ꯁ꯭ꯋꯥꯏꯒꯤ ꯃꯇꯥꯡꯁꯤꯗ ꯑꯣꯖꯥ ꯀꯔꯤ ꯋꯥꯐꯝꯗꯤ ꯊꯝꯕꯤꯅꯤꯡꯉꯦ ꯇꯥꯖꯤꯗ ꯊꯥꯁꯤꯒꯤ ꯍꯧꯈꯤꯕ ꯇꯥꯡ 16ꯗꯣ ꯑꯗꯨꯒꯤ ꯅꯨꯃꯤꯠꯇꯨ ꯌꯥꯝꯅ ꯂꯥꯏꯕꯛ ꯊꯤꯕ ꯅꯨꯃꯤꯠ ꯑꯃꯅꯤ ꯍꯥꯏꯇꯥꯔꯦ ꯃꯅꯤꯄꯨꯔꯒꯤ ꯑꯩꯈꯣꯏꯒꯤ ꯕ꯭ꯂꯦꯛ ꯗꯦ ꯑꯃꯅꯤ ꯍꯥꯏꯕ ꯇꯥꯔꯦ ꯃꯅꯤꯄꯨꯔꯗ ꯑꯩꯈꯣꯏ ꯕ꯭ꯂꯦꯛ ꯗꯦꯁꯤ ꯌꯥꯝ ꯌꯥꯝꯃꯦ ꯍꯥꯏꯇꯥꯔꯦ ꯌꯥꯝ ꯊꯤꯅ ꯌꯥꯝꯈ꯭ꯔꯦ ꯕ꯭ꯂꯦꯛ ꯗꯦꯁꯦ ꯑꯩꯈꯣꯏ ꯑꯗꯨꯃꯥꯏꯅ ꯇꯣꯉꯥꯟ ꯇꯣꯉꯥꯟꯕ ꯁꯦꯛꯁꯟ ꯑꯣꯐ ꯄꯤꯄꯜ ꯑꯗꯩ ꯇꯣꯉꯥꯟ ꯇꯣꯉꯥꯟꯕ ꯀꯝꯃ꯭ꯌꯨꯅꯤꯇꯤꯁꯤꯡꯅ ꯑꯣꯕꯖꯥꯔꯕ ꯇꯧꯅꯕ ꯕ꯭ꯂꯦꯛ ꯗꯦ ꯃꯌꯥꯝ ꯑꯃ ꯂꯩꯈ꯭ꯔꯦ ꯍꯥꯏꯔꯤꯕ ꯃꯌꯥꯝꯗꯨꯒꯤ ꯃꯅꯨꯡꯗ ꯅꯍꯥꯟꯒꯤ ꯃꯦ 16ꯁꯦ ꯑꯁꯤꯁꯨ ꯕ꯭ꯂꯦꯛ ꯗꯦ ꯑꯃ ꯑꯣꯏꯗꯧꯔꯕꯅꯤ ꯍꯥꯏꯕꯗꯤ ꯅꯨꯃꯤꯠꯇꯨꯗ ꯉꯁꯥꯏꯒꯤ ꯑꯩꯈꯣꯏꯒꯤ ꯀꯩꯅꯣꯁꯤ ꯌꯥꯝꯅ ꯆꯝꯖꯕ ꯃꯤꯆꯝ ꯍꯥꯏꯇꯥꯔꯦ ꯃꯤꯆꯝꯗ ꯑꯩꯈꯣꯏ ꯁꯤꯚꯤꯂꯤꯌꯟꯅꯤ ꯑꯗꯨꯒ ꯉꯁꯥꯏꯒꯤ ꯑꯩꯈꯣꯏꯒꯤ ꯊꯥꯗꯧꯒꯤ ꯃꯈꯣꯏꯒꯤ ꯊꯥꯗꯧ ꯕꯥꯞꯇꯤꯁꯀꯤ ꯃꯈꯣꯏꯒꯤ ꯊꯥꯗꯧ ꯕꯥꯞꯇꯤꯁ ꯆꯔꯆꯀꯤ ꯄꯥꯁꯇꯔ 3 ꯌꯥꯎꯅ ꯃꯈꯣꯏ ꯃꯤꯆꯝ ꯈꯔ ꯃꯈꯣꯏ ꯆꯨꯔꯥꯆꯥꯟꯄꯨꯔꯗ ꯆꯠꯂꯨꯔꯒ ꯆꯨꯔꯥꯆꯥꯟꯄꯨꯔꯒꯤ ꯃꯈꯣꯏꯒꯤ ꯕꯦꯞꯇꯤꯁ ꯀꯟꯚꯦꯟꯁꯟ ꯑꯃ ꯃꯈꯣꯏ ꯌꯥꯎꯔꯨꯔꯒ ꯂꯥꯛꯄꯅꯤ ꯍꯜꯂꯛꯄꯅꯤ ꯑꯗ ꯍꯜꯂꯛꯄꯗꯨꯗ ꯅꯍꯥꯟ ꯀꯔꯤ ꯀꯣꯠꯂꯦꯟ ꯑꯃꯁꯨꯡ ꯀꯣꯠꯖꯤꯝ ꯍꯥꯏꯔꯤꯕ ꯑꯩꯈꯣꯏ ꯀꯨꯀꯤ ꯇꯥꯕ ꯈꯨꯟ ꯑꯅꯤꯁꯤꯒꯤ ꯃꯔꯛꯁꯤꯗꯩꯁꯤꯗ ꯈꯨꯠꯂꯥꯏ ꯄꯥꯏꯕ ꯑꯩꯈꯣꯏꯒꯤ ꯃꯗꯨ ꯁꯨꯗ ꯂꯩꯕ ꯒ꯭ꯔꯨꯞꯅꯤ ꯍꯥꯏꯅꯁꯨ ꯍꯥꯏꯅꯩ ꯑꯗꯨꯒꯨꯝꯕ ꯀꯨꯀꯤ ꯑꯩꯈꯣꯏꯒꯤ ꯆꯤꯟ ꯀꯨꯀꯤ ꯇꯦꯔꯣꯔꯤꯁ ꯒ꯭ꯔꯨꯞ ꯑꯃꯅ ꯃꯈꯣꯏꯅ ꯅꯣꯡꯃꯩ ꯀꯥꯞꯁꯤꯟꯗꯨꯅ ꯑꯦꯝꯕꯨꯁ ꯇꯧꯗꯨꯅ ꯌꯥꯝ ꯁꯥꯊꯤꯕ ꯃꯑꯣꯡꯗ ꯀꯩꯅꯣꯗ ꯇꯧꯗꯨꯅ ꯒꯥꯔꯤꯗꯨꯗ ꯅꯣꯡꯃꯩ ꯀꯥꯞꯁꯤꯟꯅ ꯍꯥꯏꯔꯤꯕ ꯄꯥꯁꯇꯔ 3ꯁꯤ ꯁꯤꯈꯤꯕꯅꯤ ꯑꯗꯨꯒ ꯑꯇꯣꯞꯄ ꯃꯤꯆꯝ ꯊꯥꯗꯧ ꯃꯤꯆꯝ 5 ꯑꯃꯅ ꯁꯣꯛꯈꯤꯕꯅꯤ ꯑꯗꯨꯃꯥꯏꯅ ꯇꯧꯅ ꯍꯥꯏꯔꯤꯕ ꯑꯁꯣꯛꯄ ꯃꯤꯑꯣꯏꯁꯤꯡ ꯑꯗꯨ ꯑꯩꯈꯣꯏ ꯀꯩꯅꯣꯗ ꯏꯝꯐꯥꯜꯒꯤ ꯍꯣꯁꯄꯤꯇꯥꯜꯁꯤꯡ ꯁꯤꯖ ꯍꯣꯁꯄꯤꯇꯥꯜꯗ ꯄꯨꯔꯛꯇꯨꯅ ꯂꯥꯌꯦꯡꯕ ꯈꯣꯠꯂꯝꯕ ꯇꯧꯈ꯭ꯔꯦ ꯑꯗꯨꯒ ꯑꯩꯈꯣꯏ ꯃꯅꯤꯄꯨꯔꯒꯤ ꯑꯩꯈꯣꯏ ꯑꯣꯅꯔꯦꯕꯜ ꯆꯤꯐ ꯃꯤꯅꯤꯁꯇꯔꯅꯒ ꯆꯠꯇꯨꯅ ꯃꯈꯣꯏꯒꯤ ꯑꯅꯥꯕꯒ ꯍꯪꯕ ꯑꯁꯣꯛꯄ ꯍꯪꯕꯒ ꯆꯠꯂꯨꯕꯅꯤ ꯑꯗꯣ ꯍꯥꯏꯔꯤꯕ ꯅꯨꯃꯤꯠ ꯑꯗꯨꯗ ꯑꯁꯨꯃꯥꯏꯅ ꯄꯥꯁꯇꯔ 3 ꯍꯥꯠꯂꯦ ꯑꯗꯨ ꯃꯤ 5 ꯑꯃ ꯁꯣꯛꯍꯜꯂꯦ ꯑꯗꯨꯒꯤ ꯑꯦꯝꯕꯨꯁꯇꯣ ꯑꯗꯨꯒꯤ ꯃꯇꯨꯡ ꯏꯀꯥꯟ ꯀꯥꯟꯅꯗꯅ ꯍꯥꯏꯔꯤꯕ ꯃꯐꯝ ꯀꯣꯠꯂꯦꯟ ꯑꯃꯁꯨꯡ ꯀꯣꯠꯖꯤꯝ ꯑꯅꯤꯒꯤ ꯃꯔꯛ ꯑꯁꯤꯒ ꯀꯤꯂꯣꯃꯤꯇꯔ 25 ꯊꯥꯞꯅꯅ ꯂꯩꯕ ꯉꯁꯥꯏꯒꯤ ꯑꯩꯈꯣꯏꯒꯤ ꯀꯩꯅꯣꯗ ꯀꯥꯡꯄꯣꯛꯄꯤ ꯗꯤꯁꯇ꯭ꯔꯤꯛꯀꯤ ꯃꯅꯨꯡꯗꯤ ꯑꯣꯏꯕ ꯑꯩꯈꯣꯏꯒꯤ ꯀꯔꯤꯕ ꯂꯩꯂꯣꯟ ꯋꯥꯏꯐꯩ ꯍꯥꯏꯕ ꯀꯨꯀꯤ ꯇꯥꯕ ꯈꯨꯟ ꯑꯃꯅꯤꯀꯣ ꯑꯁꯤꯁꯨ ꯑꯁꯤꯒꯤ ꯈꯨꯟꯁꯤꯒꯤ ꯈꯨꯟꯁꯤ ꯐꯥꯎꯔ ꯆꯠꯄ ꯂꯝꯕꯤꯁꯤꯗꯩꯁꯤꯗ ꯑꯩꯈꯣꯏꯒꯤ ꯀꯩꯅꯣꯒꯤ ꯀꯣꯟꯁꯥꯞ ꯈꯨꯟꯒꯤ ꯂꯤꯌꯥꯡꯃꯩ ꯃꯤꯆꯝ ꯈꯨꯟꯖꯥ ꯃꯌꯥꯝ ꯑꯃ ꯀꯣ ꯃꯈꯣꯏꯁꯤ ꯆꯠꯄꯅꯤ ꯃꯈꯣꯏ ꯏꯝꯐꯥꯜꯗ ꯆꯠꯄ ꯈꯔ ꯑꯗꯩ ꯏꯝꯐꯥꯜꯗꯒꯤ ꯍꯜꯂꯛꯄ ꯈꯔ ꯌꯥꯎꯕꯅꯦꯕ ꯑꯗꯨꯗꯩꯗꯨꯗ ꯃꯈꯣꯏꯁꯤ ꯑꯃꯨꯛ ꯊꯠꯂꯒ ꯉꯁꯥꯏꯒꯤ ꯂꯩꯂꯣꯟ ꯋꯥꯏꯐꯩꯒꯤ ꯈꯨꯟꯖꯥ ꯃꯌꯥꯝꯁꯤꯅ ꯃꯗꯨꯗꯩꯗ ꯃꯈꯣꯏ ꯆꯤꯞꯁꯨ ꯌꯥꯎꯔꯦ ꯃꯈꯣꯏꯒ ꯍꯥꯏꯔꯤꯕ ꯈꯨꯟ ꯉꯥꯛꯄ ꯍꯥꯏꯒꯗ꯭ꯔꯥ ꯃꯈꯣꯏꯒꯤꯗꯤ ꯅꯤꯡꯊꯧꯒ ꯍꯥꯏꯕ ꯑꯩꯈꯣꯏꯅ ꯆꯤꯞ ꯍꯦꯗꯃꯦꯟ ꯍꯥꯏꯇꯥꯔꯦꯅꯦꯀꯣ ꯑꯗꯨꯅ ꯍꯥꯏꯔꯤꯕ ꯑꯁꯤꯒꯨꯝꯕ ꯑꯗꯨꯒꯤ ꯆꯤꯞꯇꯨꯁꯨ ꯌꯥꯎꯔꯦ ꯑꯗꯨꯒ ꯃꯈꯣꯏꯒꯤ ꯈꯨꯟꯒꯤ ꯅꯨꯄꯤ ꯃꯌꯥꯝ ꯑꯃ ꯊꯣꯛꯑꯒ ꯂꯝꯕꯤꯁꯦ ꯊꯠꯂꯒ ꯂꯩꯔꯝꯃꯦ ꯍꯥꯏꯔꯦ ꯑꯗ ꯂꯝꯕꯤꯁꯦ ꯊꯠꯄꯁꯤꯗꯩꯗ ꯀꯔꯤꯒꯤꯅꯣ ꯀꯃꯥꯏꯅ ꯇꯧꯕꯅꯣ ꯈꯣꯠꯄꯅꯣ ꯃꯈꯣꯏ ꯏꯔꯥꯡ ꯑꯃ ꯊꯣꯛꯑꯦ ꯍꯥꯏꯔꯦꯅ ꯑꯗꯨꯒ ꯑꯗꯨꯃꯥꯏꯅ ꯀꯤꯂꯣꯃꯤꯇꯔ 25 ꯊꯥꯞꯈ꯭ꯔꯕ ꯃꯐꯝꯗꯨꯗ ꯊꯣꯛꯈ꯭ꯔꯕ ꯏꯔꯥꯡ ꯑꯗꯨꯁꯨ ꯃꯈꯣꯏ ꯃꯅꯨꯡꯗꯅꯤꯀꯣ ꯃꯣꯏ ꯃꯁꯦꯜꯅꯤ ꯍꯥꯏꯇꯥꯔꯦꯅꯦ ꯍꯣꯏ ꯊꯥꯗꯧꯁꯤꯁꯨ ꯀꯨꯀꯤꯅꯤ ꯑꯃꯨꯛ ꯍꯥꯏ ꯊꯥꯗꯧꯅꯗꯤ ꯀꯨꯀꯤ ꯅꯠꯇꯦ ꯍꯥꯏ ꯃꯈꯣꯏꯗꯤ ꯇꯣꯉꯥꯟꯕ ꯑꯩꯈꯣꯏ ꯗꯤꯐ꯭ꯔꯦꯟꯠ ꯀꯩꯅꯣ ꯑꯃꯅꯤ ꯑꯦꯟꯇꯤꯇꯤꯅꯤ ꯗꯤꯐ꯭ꯔꯦꯟꯠ ꯇ꯭ꯔꯥꯏꯕ ꯑꯃꯅꯤꯅ ꯃꯈꯣꯏ ꯑꯗꯨꯝ ꯍꯥꯏꯔꯤꯕꯀꯣ ꯑꯗꯣ ꯍꯣꯏ ꯑꯗꯨꯋꯥꯏꯗꯨꯅ ꯀꯣꯟꯅ ꯑꯃꯨꯛ ꯂꯥꯛꯆꯔꯅꯤ ꯑꯗꯨꯃꯥꯏꯅ ꯇꯧꯅ ꯃꯈꯣꯏꯒꯤ ꯃꯔꯛꯇ ꯊꯥꯗꯧꯒꯤ ꯃꯤꯑꯣꯏ ꯈꯔ ꯀꯨꯀꯤ ꯑꯩꯈꯣꯏꯒꯤ ꯇꯦꯔꯣꯔꯤꯁꯁꯤꯡꯅ ꯑꯦꯝꯕꯨꯁ ꯇꯧꯔꯒ ꯍꯥꯠꯂꯦ ꯑꯗꯣ ꯍꯥꯠꯅꯔꯤꯁꯤ ꯃꯈꯣꯏ ꯃꯁꯦꯜꯅꯦꯕꯀꯣ ꯍꯥꯠꯄ ꯁꯣꯛꯏꯁꯤ ꯃꯈꯣꯏ ꯃꯁꯦꯜ ꯃꯣꯏ ꯅꯛꯅꯕ ꯐꯦꯃꯤꯂꯤ ꯃꯣꯏ ꯀꯩꯅꯣꯅꯤ ꯍꯥꯏꯇꯥꯔꯦ ꯑꯗꯨꯅ ꯑꯁꯤꯗꯩꯁꯤꯗ ꯑꯃꯨꯛ ꯃꯈꯣꯏꯅ ꯃꯤꯒꯤ ꯂꯤꯌꯥꯡꯃꯩ ꯅꯥꯒꯥꯅꯤꯗꯅ ꯂꯤꯌꯥꯡꯃꯩꯗꯤ ꯑꯗꯣ ꯃꯈꯣꯏꯒꯤ ꯃꯤꯆꯝ ꯃꯌꯥꯝꯗꯨꯕꯨ ꯃꯈꯣꯏ 19 ꯐꯥꯏꯌꯦ ꯐꯥꯖꯤꯜꯂꯒ ꯊꯝꯃꯦ ꯆꯠꯄ ꯌꯥꯔꯣꯏ ꯍꯥꯏꯅ ꯐꯥꯖꯤꯜꯂꯦ ꯃꯗꯨꯗꯒꯤ ꯅꯨꯄꯤ ꯃꯌꯥꯝ ꯑꯃꯁꯨ ꯌꯥꯎꯔꯦ ꯅꯨꯄꯤ 12 ꯑꯉꯥꯡ ꯃꯆꯥ ꯑꯃꯒ ꯌꯥꯎꯔꯒ ꯑꯗꯨꯒ ꯅꯨꯄꯥ 3 ꯑꯃ ꯌꯥꯎꯋꯦ
hai riba nupa taruk naga nupa liamai taruk se asigi manungda keno amse pastor masu yaure ba pastor hai se makhoi ki church ki di yamna awang ba thake akhoi ki keno ni na preacher ni dana priest ni dana ado hari ba asing priest amsang preacher guys di Christian community dati makhoi ti yamna awang ba thakte ikai khunari ba adum misak amane ba makhoi ti lai ga nakna ba mi amani hai ri bane ba lai ga nakna na ba kano ti ga devotees singa makhoi ga faithful Christian singa nakna na ba breathing tawni ba adum ba mioi ni dana ado hai ba mioi adu si yaure ado makhoi je phar pu gre ko phar puraga ngasai ki kano sing mamit ka loin punsale khosale hai adu hoi ka matan jam da makhona sing da ka khat le sing da kum hal le ade am ka khat am kum tha tawre har ga makhoi pure hai adu pu bu da ngasai ki mamit khara hang to ko to pat pada kano gi adu matang khara yaw da nupa makhoi gi nupa sing si yaw ri ba ada nupi sing du gi marakta makhoi nupa mari ama makhoi gi masa gi mapuroi ba hai tare ne mapuroi bi si yaw ri ba adumai tan makhoi se lak minar ga sat minar ga han minar pa or sat minar badu da pha minar badu aduni aduga kona cookie in p hana ama cookie jing tam ne le ba apex bonin gain sokol or amalai badu or na cinema aduna ga hai ba makhoi da nupa am ta pha ba le te na hai ka na mo man mo chin am thir ga moi na mo hai re ido hoi aduni da adudai da hojik si kamai tawre numit humni mari ni leiraga kano si kano nupi jing thador rakre angang ma sama yaw na nupi train thoi thador adu makhoi nupa tar si pha hore adu madui manungda nupa tar makhoi mapuroi ba so makhoi yauri bane ba adu hai ba nupa tar to adu ni hojik se ai khoina kano da ha thadoro na haina ni se adu hai ba nupa tar se hojik se ngasi si tang kun nidana me kun ni me trom doi ni và trong thì thúc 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 ní anh tôi tin là mình ta đi sayol sẽ pura phag rồi, ada mà cái nó sẽ mà khơi xe khơi dịch xí lấy ra mà rồi xí là mà ní hát là mà ní hai bát xe 90% thắt ra đấy hai đứa yes Naga people union mà khơi này hai đi đứa này mà em nói thắt ra này hai ta đấy ai su ở cái Naga mà rùa pang lấy tăng khul lấy ở cái nó để lấy ở cái senapati cái ở cái mau lấy mà khơi đó ai wari sát nó phun đã hăng vào cái cột đó mỗi sự tụm sinh năm sẽ phong độ ép mà khơi tụm nung ai ta bảo tụm phong độ ép mà khơi tụm thắt ra đấy tụm hay bảo cái ngay sai cái han thắt độ khi bên nupi train thôi đó angang nhau na cái mark cái mà khơi khara na mặt thằng cái numit ta ai ki makhoi wak mi pham khot ba kari kra to da pam mi mem ga wari sana mo tam da pam mi sing da makhoi hai ba da numit tu da kan se akhoi ki nupa turk se moi blindfold to raga mam pun sel makhoi gari da hapkat la pu ki hai ba ada gari da hapkat la pu ki mo tam da singai baksu makhoi gari da hap ki hai hoi ada singai ba hapi tu kari gi no hai ba wakhan do adum le jare hai ta ne sab ta ji da madu makhoi na chak thong na ba pi chak thong ga pi jen na bai na pu wa singai bakti oi de ba na te ba madu makhoi bu mi phu de sin na singai bak ne ba madu na kan dhar ge ha na makhoi happy ne ba aduna